𝗧𝗛𝗡𝗞𝗛 𝗧𝗢𝗛𝗡 𝗨𝗚𝗪 𝗨𝗞𝗛𝗥 𝗬𝗡𝗟 𝗡𝗡 ꯆꯠꯊꯔꯛꯄꯗ ꯇꯥꯡꯈꯨꯜ ꯅꯨꯄꯥ ꯑꯃ ꯁꯣꯛꯂꯦ ꯄꯥꯎ ꯑꯁꯤꯅ ꯃꯈꯥ ꯇꯥꯅ ꯍꯥꯏ ꯁꯣꯛꯂꯕ ꯃꯤꯑꯣꯏ ꯑꯗꯨ ꯅ꯭ꯌꯨ ꯀꯅꯟ ꯚꯤꯂꯦꯖꯇꯒꯤ ꯀꯥꯝꯁꯣꯡ ꯍꯣꯔꯥꯝ ꯀꯧꯏ ꯍꯥꯏꯔꯤ ꯉꯁꯤ ꯑꯌꯨꯛꯀꯤ ꯄꯨꯡ 7:30 ꯇꯥꯔꯛꯄꯗ ꯂꯧꯕꯨꯛꯇ ꯂꯧ ꯁꯨꯗꯨꯅ ꯂꯩꯔꯤꯉꯩ ꯆꯩꯔꯛꯇ ꯀꯨꯀꯤ ꯃꯤꯂꯤꯇꯦꯟꯠꯁꯤꯡꯅ ꯄꯤ5ꯃꯣꯜ ꯁꯤꯡꯒꯥꯔꯦꯜ ꯚꯤꯂꯦꯖ ꯂꯣꯝꯗ ꯊꯪꯕ ꯂꯩꯌꯥꯔꯝ ꯁꯦꯃꯤꯇ꯭ꯔꯤ ꯍꯥꯏꯅ ꯈꯪꯅꯕ ꯖꯒꯥꯗꯒꯤ ꯑꯦꯇꯦꯛ ꯆꯠꯊꯔꯛꯄꯗ ꯅꯨꯄꯥ ꯑꯗꯨꯒꯤ ꯃꯈꯣꯡꯗ ꯇꯨꯌꯦꯜꯕ ꯕꯣꯔꯒꯤ ꯃꯔꯨꯅ ꯄꯥꯟꯕꯗꯒꯤ ꯌꯥꯏꯉꯪꯄꯣꯛꯄꯤ ꯄꯤ.ꯑꯩꯆ.ꯁꯤꯗ ꯂꯥꯏꯀꯠꯅꯈꯤꯕꯅꯤ ꯍꯥꯏꯔꯤ ꯃꯍꯥꯛ ꯃꯈꯥ ꯇꯥꯕ ꯇ꯭ꯔꯤꯠꯃꯦꯟꯠꯒꯤꯗꯃꯛ ꯏꯝꯐꯥꯜ ꯏꯁꯇ ꯂꯩꯕ ꯖꯦꯅꯤꯝꯁ ꯍꯣꯁꯄꯤꯇꯥꯜꯗ ꯄꯨꯈꯠꯈ꯭ꯔꯦ ꯃꯁꯤꯒ ꯃꯔꯤ ꯂꯩꯅꯅ ꯊꯧꯗꯣꯛ ꯑꯁꯤꯕꯨ ꯌꯥꯅꯤꯡꯗꯕ ꯐꯣꯡꯗꯣꯛꯂꯗꯨꯅ ꯇꯥꯡꯈꯨꯜ ꯑꯦꯖꯤ ꯀꯇꯝꯅꯥꯎꯂꯣꯡ ꯁꯥꯎꯊ ꯇꯥꯡꯈꯨꯜ ꯁ꯭ꯇꯨꯗꯦꯟꯠ ꯌꯨꯅꯤꯌꯟ ꯑꯃꯁꯨꯡ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟ ꯇꯤ.ꯑꯦꯟ.ꯚꯤ.ꯑꯦꯁ.ꯑꯦꯅ ꯄꯨꯟꯅ ꯎꯈ꯭ꯔꯨꯜ ꯏꯝꯐꯥꯜ ꯂꯝꯕꯤꯗ ꯉꯁꯤ ꯅꯣꯚꯦꯝꯕꯔ 18 ꯍꯧꯗꯨꯅ ꯃꯈꯥ ꯇꯥꯕ ꯅꯣꯇꯤꯁ ꯊꯣꯛꯇ꯭ꯔꯤꯕ ꯐꯥꯎꯕ ꯇꯣꯇꯦꯜ ꯁꯠꯗꯥꯎꯟ ꯂꯥꯎꯊꯣꯛꯈ꯭ꯔꯦ ꯅꯤꯡꯊꯤꯅ ꯌꯦꯡꯁꯤꯟꯗꯨꯅ ꯑꯆꯨꯝꯕ ꯄꯨꯔꯛꯇ꯭ꯔꯤ ꯐꯥꯎꯕ ꯁꯠꯗꯥꯎꯟ ꯑꯁꯤ ꯃꯈꯥ ꯇꯥꯅ ꯆꯠꯊꯈꯤꯒꯅꯤ ꯍꯥꯏꯅ ꯇꯥꯡꯈꯨꯜ ꯑꯦꯖꯤ ꯀꯇꯝꯅꯥꯎꯂꯣꯡꯒꯤ ꯄ꯭ꯔꯦꯁꯤꯗꯦꯟꯠ 𝗬𝗛𝗡 ꯑꯃꯁꯨꯡ ꯇꯥꯡꯈꯨꯜ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟꯒꯤ ꯄ꯭ꯔꯦꯁꯤꯗꯦꯟꯠ 𝗬𝗏𝗡 ꯑꯅꯤꯅ ꯄꯨꯟꯅ ꯈꯨꯗꯦꯛ ꯄꯤꯗꯨꯅ ꯊꯥꯗꯣꯔꯛꯄ ꯄ꯭ꯔꯦꯁ ꯁ꯭ꯇꯦꯠꯃꯦꯟꯠ ꯑꯃꯗ ꯈꯪꯍꯜꯂꯛꯂꯤ 𝗧𝗛𝗡𝗞𝗛 𝗧𝗢𝗛𝗡 ꯂꯧ ꯌꯩꯗꯨꯅ ꯂꯩꯕ ꯃꯤꯑꯣꯏꯁꯤꯡꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗ ꯇꯥꯡꯈꯨꯜ ꯅꯨꯄꯥ ꯑꯃ ꯁꯣꯛꯂꯦ ꯄꯥꯎ ꯑꯁꯤꯅ ꯃꯈꯥ ꯇꯥꯅ ꯍꯥꯏ ꯁꯣꯛꯂꯕ ꯃꯤꯑꯣꯏ ꯑꯗꯨ ꯅ꯭ꯌꯨ ꯀꯅꯟ ꯚꯤꯂꯦꯖꯇꯒꯤ ꯀꯥꯝꯁꯣꯡ ꯍꯣꯔꯥꯝ ꯀꯧꯏ ꯍꯥꯏꯔꯤ ꯉꯁꯤ ꯑꯌꯨꯛꯀꯤ ꯄꯨꯡ 7:30 ꯇꯥꯔꯛꯄꯗ ꯂꯧꯕꯨꯛꯇ ꯂꯧ ꯁꯨꯗꯨꯅ ꯂꯩꯔꯤꯉꯩ ꯆꯩꯔꯛꯇ ꯀꯨꯀꯤ ꯃꯤꯂꯤꯇꯦꯟꯠꯁꯤꯡꯅ ꯄꯤ5ꯃꯣꯜ ꯁꯤꯡꯒꯥꯔꯦꯜ ꯚꯤꯂꯦꯖ ꯂꯣꯝꯗ ꯊꯪꯕ ꯂꯩꯌꯥꯔꯝ ꯁꯦꯃꯤꯇ꯭ꯔꯤ ꯍꯥꯏꯅ ꯈꯪꯅꯕ ꯖꯒꯥꯗꯒꯤ ꯑꯦꯇꯦꯛ ꯆꯠꯊꯔꯛꯄꯗ ꯅꯨꯄꯥ ꯑꯗꯨꯒꯤ ꯃꯈꯣꯡꯗ 12 ꯕꯣꯔꯒꯤ ꯃꯔꯨꯅ ꯄꯥꯟꯕꯗꯒꯤ ꯌꯥꯏꯉꯪꯄꯣꯛꯄꯤ ꯄꯤ.ꯑꯩꯆ.ꯁꯤꯗ ꯂꯥꯏꯀꯠꯅꯈꯤꯕꯅꯤ ꯍꯥꯏꯔꯤ ꯃꯍꯥꯛ ꯃꯈꯥ ꯇꯥꯕ ꯇ꯭ꯔꯤꯠꯃꯦꯟꯠꯒꯤꯗꯃꯛ ꯏꯝꯐꯥꯜ ꯏꯁꯇ ꯂꯩꯕ ꯖꯦꯅꯤꯝꯁ ꯍꯣꯁꯄꯤꯇꯥꯜꯗ ꯄꯨꯈꯠꯈ꯭ꯔꯦ ꯃꯁꯤꯒ ꯃꯔꯤ ꯂꯩꯅꯅ ꯊꯧꯗꯣꯛ ꯑꯁꯤꯕꯨ ꯌꯥꯅꯤꯡꯗꯕ ꯐꯣꯡꯗꯣꯛꯂꯗꯨꯅ ꯇꯥꯡꯈꯨꯜ ꯑꯦꯖꯤ ꯀꯇꯝꯅꯥꯎꯂꯣꯡ ꯁꯥꯎꯊ ꯇꯥꯡꯈꯨꯜ ꯁ꯭ꯇꯨꯗꯦꯟꯠ ꯌꯨꯅꯤꯌꯟ ꯑꯃꯁꯨꯡ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟ ꯇꯤ.ꯑꯦꯟ.ꯚꯤ.ꯑꯦꯁ.ꯑꯦꯅ ꯄꯨꯟꯅ ꯎꯈ꯭ꯔꯨꯜ ꯏꯝꯐꯥꯜ ꯂꯝꯕꯤꯗ ꯉꯁꯤ ꯅꯣꯚꯦꯝꯕꯔ 18 ꯍꯧꯗꯨꯅ ꯃꯈꯥ ꯇꯥꯕ ꯅꯣꯇꯤꯁ ꯊꯣꯛꯇ꯭ꯔꯤꯕ ꯐꯥꯎꯕ ꯇꯣꯇꯦꯜ ꯁꯠꯗꯥꯎꯟ ꯂꯥꯎꯊꯣꯛꯈ꯭ꯔꯦ ꯅꯤꯡꯊꯤꯅ ꯌꯦꯡꯁꯤꯟꯗꯨꯅ ꯑꯆꯨꯝꯕ ꯄꯨꯔꯛꯇ꯭ꯔꯤ ꯐꯥꯎꯕ ꯁꯠꯗꯥꯎꯟ ꯑꯁꯤ ꯃꯈꯥ ꯇꯥꯅ ꯆꯠꯊꯈꯤꯒꯅꯤ ꯍꯥꯏꯅ ꯇꯥꯡꯈꯨꯜ ꯑꯦꯖꯤ ꯀꯇꯝꯅꯥꯎꯂꯣꯡꯒꯤ ꯄ꯭ꯔꯦꯁꯤꯗꯦꯟꯠ 𝗬𝗛𝗡 ꯑꯃꯁꯨꯡ ꯇꯥꯡꯈꯨꯜ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟꯒꯤ ꯄ꯭ꯔꯦꯁꯤꯗꯦꯟꯠ 𝗬𝗏𝗡 ꯑꯅꯤꯅ ꯄꯨꯟꯅ ꯈꯨꯗꯦꯛ ꯄꯤꯗꯨꯅ ꯊꯥꯗꯣꯔꯛꯄ ꯄ꯭ꯔꯦꯁ ꯁ꯭ꯇꯦꯠꯃꯦꯟꯠ ꯑꯃꯗ ꯈꯪꯍꯜꯂꯛꯂꯤ 𝗧𝗛𝗡𝗞𝗛 ꯂꯧ ꯌꯩꯗꯨꯅ ꯂꯩꯕ ꯃꯤꯑꯣꯏꯁꯤꯡꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗ ꯇꯥꯡꯈꯨꯜ ꯅꯨꯄꯥ ꯑꯃ ꯁꯣꯛꯂꯦ ꯄꯥꯎ ꯑꯁꯤꯅ ꯃꯈꯥ ꯇꯥꯅ ꯍꯥꯏ ꯁꯣꯛꯂꯕ ꯃꯤꯑꯣꯏ ꯑꯗු ꯅ꯭ꯌꯨ ꯀꯅꯟ ꯚꯤꯂꯦꯖꯇꯒꯤ ꯀꯥꯝꯁꯣꯡ ꯍꯣꯔꯥꯝ ꯀꯧꯏ ꯍꯥꯏꯔꯤ ꯉꯁꯤ ꯑꯌꯨꯛꯀꯤ ꯄꯨꯡ 7:30 ꯇꯥꯔꯛꯄꯗ ꯂꯧꯕꯨꯛꯇ ꯂꯧ ꯁꯨꯗꯨꯅ ꯂꯩꯔꯤꯉꯩ ꯆꯩꯔꯛꯇ ꯀꯨꯀꯤ ꯃꯤꯂꯤꯇꯦꯟꯠꯁꯤꯡꯅ ꯄꯤ5ꯃꯣꯜ ꯁꯤꯡꯒꯥꯔꯦꯜ ꯚꯤꯂꯦꯖ ꯂꯣꯝꯗ ꯊꯪꯕ ꯂꯩꯌꯥꯔꯝ ꯁꯦꯃꯤꯇ꯭ꯔꯤ ꯍꯥꯏꯅ ꯈꯪꯅꯕ ꯖꯒꯥꯗꯒꯤ ꯑꯦꯇꯦꯛ ꯆꯠꯊꯔꯛꯄꯗ ꯅꯨꯄꯥ ꯑꯗꯨꯒꯤ ꯃꯈꯣꯡꯗ 12 ꯕꯣꯔꯒꯤ ꯃꯔꯨꯅ ꯄꯥꯟꯕꯗꯒꯤ ꯌꯥꯏꯉꯪꯄꯣꯛꯄꯤ ꯄꯤ.ꯑꯩꯆ.ꯁꯤꯗ ꯂꯥꯏꯀꯠꯅꯈꯤꯕꯅꯤ ꯍꯥꯏꯔꯤ ꯃꯍꯥꯛ ꯃꯈꯥ ꯇꯥꯕ ꯇ꯭ꯔꯤꯠꯃꯦꯟꯠꯒꯤꯗꯃꯛ ꯏꯝꯐꯥꯜ ꯏꯁꯇ ꯂꯩꯕ ꯖꯦꯅꯤꯝꯁ ꯍꯣꯁꯄꯤꯇꯥꯜꯗ ꯄꯨꯈꯠꯈ꯭ꯔꯦ ꯃꯁꯤꯒ ꯃꯔꯤ ꯂꯩꯅꯅ ꯊꯧꯗꯣꯛ ꯑꯁꯤꯕꯨ ꯌꯥꯅꯤꯡꯗꯕ ꯐꯣꯡꯗꯣꯛꯂꯗꯨꯅ ꯇꯥꯡꯈꯨꯜ ꯑꯦꯖꯤ ꯀꯇꯝꯅꯥꯎꯂꯣꯡ ꯁꯥꯎꯊ ꯇꯥꯡꯈꯨꯜ ꯁ꯭ꯇꯨꯗꯦꯟꯠ ꯌꯨꯅꯤꯌꯟ ꯑꯃꯁꯨꯡ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟ ꯇꯤ.ꯑꯦꯟ.ꯚꯤ.ꯑꯦꯁ.ꯑꯦꯅ ꯄꯨꯟꯅ ꯎꯈ꯭ꯔꯨꯜ ꯏꯝꯐꯥꯜ ꯂꯝꯕꯤꯗ ꯉꯁꯤ ꯅꯣꯚꯦꯝꯕꯔ 18 ꯍꯧꯗꯨꯅ ꯃꯈꯥ ꯇꯥꯕ ꯅꯣꯇꯤꯁ ꯊꯣꯛꯇ꯭ꯔꯤꯕ ꯐꯥꯎꯕ ꯇꯣꯇꯦꯜ ꯁꯠꯗꯥꯎꯟ ꯂꯥꯎꯊꯣꯛꯈ꯭ꯔꯦ ꯅꯤꯡꯊꯤꯅ ꯌꯦꯡꯁꯤꯟꯗꯨꯅ ꯑꯆꯨꯝꯕ ꯄꯨꯔꯛꯇ꯭ꯔꯤ ꯐꯥꯎꯕ ꯁꯠꯗꯥꯎꯟ ꯑꯁꯤ ꯃꯈꯥ ꯇꯥꯅ ꯆꯠꯊꯈꯤꯒꯅꯤ ꯍꯥꯏꯅ ꯇꯥꯡꯈꯨꯜ ꯑꯦꯖꯤ ꯀꯇꯝꯅꯥꯎꯂꯣꯡꯒꯤ ꯄ꯭ꯔꯦꯁꯤꯗꯦꯟꯠ 𝗬𝗛𝗡 ꯑꯃꯁꯨꯡ ꯇꯥꯡꯈꯨꯜ ꯅꯥꯒꯥ ꯚꯦꯂꯤ ꯁ꯭ꯇꯨꯗꯦꯟꯠ ꯑꯦꯁꯣꯁꯤꯌꯦꯁꯟꯒꯤ ꯄ꯭ꯔꯦꯁꯤꯗꯦꯟꯠ 𝗬𝗏𝗡 ꯑꯅꯤꯅ ꯄꯨꯟꯅ ꯈꯨꯗꯦꯛ ꯄꯤꯗꯨꯅ ꯊꯥꯗꯣꯔꯛꯄ ꯄ꯭ꯔꯦꯁ ꯁ꯭ꯇꯦꯠꯃꯦꯟꯠ ꯑꯃꯗ ꯈꯪꯍꯜꯂꯛꯂꯤ